ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯟꯅ ꯈꯣꯏꯔꯨꯝꯖꯔꯤ ꯉꯁꯤꯁꯨ ꯃꯌꯥꯝꯒꯤ ꯃꯐꯝꯗ ꯃꯅꯤꯄꯨꯔꯤ ꯔꯤꯌꯦꯜ ꯍꯣꯔꯔ ꯁ꯭ꯇꯣꯔꯤ ꯈꯔ ꯄꯨꯗꯨꯅ ꯂꯥꯛꯆꯔꯤ ꯋꯥꯔꯤ ꯑꯁꯤ ꯑꯁꯦꯡꯕ ꯍꯧꯖꯤꯛ ꯊꯣꯛꯂꯤꯕ ꯋꯥꯔꯤ ꯑꯣꯏꯕꯅ ꯁ꯭ꯀꯨꯜꯒꯤ ꯃꯃꯤꯡ ꯑꯃꯗꯤ ꯁꯥꯇ꯭ꯔꯁꯤꯡꯒꯤ ꯃꯃꯤꯡ ꯍꯥꯞꯆꯗ꯭ꯔꯦ ꯃꯁꯤꯒꯤꯗꯃꯛ ꯃꯌꯥꯝꯅ ꯋꯥꯔꯧꯕꯤꯔꯣꯏ ꯋꯥꯔꯤ ꯑꯁꯤꯗ ꯌꯥꯎꯔꯤꯕ ꯁ꯭ꯀꯨꯜ ꯑꯃꯗꯤ ꯁꯥꯇ꯭ꯔ ꯁꯥꯇ꯭ꯔꯤꯁꯤꯡ ꯑꯁꯤꯒꯤ ꯃꯃꯤꯡ ꯄꯟꯗꯦ ꯍꯥꯏꯗꯨꯅ ꯋꯥꯔꯤ ꯑꯁꯤꯕꯨ ꯊꯥꯖꯕ ꯊꯥꯖꯗꯕ ꯍꯥꯏꯕꯗꯨꯅ ꯑꯗꯣꯝꯒꯤ ꯋꯥꯈꯜꯅꯤ ꯋꯥꯔꯤ ꯑꯁꯤ ꯊꯧꯕꯥꯜꯗ ꯂꯩꯕ ꯁ꯭ꯀꯨꯜ ꯑꯃꯗ ꯊꯣꯛꯂꯤꯕ ꯊꯧꯗꯣꯛꯅꯤ ꯁ꯭ꯀꯨꯜ ꯑꯁꯤ ꯃꯃꯥꯡ ꯃꯇꯝꯗꯒꯤ ꯍꯧꯅ ꯈꯔ ꯑꯗꯨꯝ ꯇꯝꯅ ꯈꯣꯠꯅꯕ ꯇꯧꯔꯤ ꯑꯗꯨꯕꯨ ꯌꯥꯝꯅ ꯀꯟꯅꯗꯤ ꯈꯟꯖꯤꯟꯅꯔꯨꯗꯦ ꯑꯃꯔꯣꯝꯗ ꯍꯧꯖꯤꯛ ꯂꯩꯅꯔꯤꯕ ꯁ꯭ꯀꯨꯜ ꯑꯣꯐꯤꯁ ꯗꯥꯛꯇꯔ ꯁꯪ ꯑꯃꯗꯤ ꯑꯇꯩ ꯂꯣꯏꯁꯪ ꯀꯌꯥ ꯂꯧꯕꯨꯛ ꯂꯝꯍꯥꯡ ꯂꯝꯂꯦꯝꯗ ꯁꯥꯈꯤꯕꯅ ꯑꯌꯥꯝꯕꯅꯤ ꯃꯐꯝ ꯑꯗꯨꯗ ꯀꯔꯤ ꯇꯧꯔꯝꯃꯤ ꯀꯔꯤ ꯇꯧꯈ꯭ꯔꯦ ꯀꯔꯤꯒꯤ ꯂꯝ ꯑꯁꯤ ꯁꯤꯖꯤꯟꯅꯗꯨꯅ ꯂꯩꯈ꯭ꯔꯤꯕꯅꯣ ꯍꯥꯏꯕꯗꯤ ꯀꯅꯥ ꯑꯃꯠꯇꯅ ꯊꯤꯖꯤꯟꯅꯔꯨꯗꯦ ꯃꯔꯝ ꯑꯁꯤꯗꯒꯤ ꯊꯥꯏꯅꯒꯤ ꯃꯇꯝꯗ ꯄꯨꯛꯆꯦꯞꯄ ꯂꯩꯅꯥꯅ ꯅꯥꯔꯒ ꯁꯤꯈꯤꯕ ꯑꯉꯥꯡꯁꯤꯡꯒꯤ ꯃꯣꯡꯐꯝ ꯑꯣꯏꯔꯝꯕ ꯖꯒꯥ ꯑꯃꯗ ꯌꯨꯝ ꯁꯥꯖꯤꯜꯂꯨꯕꯗꯒꯤ ꯂꯩꯕ ꯉꯝꯗꯕ ꯌꯥꯎꯔꯤ ꯍꯥꯏꯔꯤꯕ ꯌꯨꯝ ꯑꯁꯤ ꯍꯧꯖꯤꯛꯁꯨ ꯀꯅꯥ ꯑꯃꯠꯇ ꯂꯩꯅꯕ ꯉꯝꯗꯅ ꯀꯥꯡ ꯈꯇꯥꯡ ꯑꯣꯏꯗꯨꯅ ꯂꯧꯕꯨꯛꯀꯤ ꯃꯇꯥꯏ ꯑꯃꯗ ꯂꯩꯔꯤ ꯑꯗꯨꯒ ꯑꯃꯗꯅ ꯊꯥꯏꯅ ꯃꯤ ꯑꯁꯤꯕ ꯍꯨꯟꯗꯣꯛꯅꯐꯝ ꯑꯣꯏꯔꯝꯕ ꯃꯐꯝ ꯑꯃꯗ ꯗꯥꯛꯇꯔ ꯁꯪ ꯁꯥꯖꯤꯟꯗꯨꯅ ꯍꯧꯖꯤꯛꯁꯨ ꯑꯅꯥ ꯂꯥꯌꯦꯡꯂꯤ ꯍꯥꯏꯔꯤꯕ ꯗꯥꯛꯇꯔ ꯁꯪ ꯑꯗꯨꯗꯁꯨ ꯑꯍꯤꯡꯗ ꯃꯤꯅ ꯂꯥꯎꯕꯒꯤ ꯈꯣꯟꯖꯦꯜ ꯇꯥꯔꯤ ꯍꯣꯁꯄꯤꯇꯥꯜ ꯑꯗꯨꯒꯤ ꯃꯃꯤꯡꯗꯤ ꯄꯟꯖꯔꯔꯣꯏꯒꯦ ꯍꯣꯁꯄꯤꯇꯥꯜ ꯑꯗꯨꯗ ꯊꯣꯛꯄ ꯋꯥꯔꯤ ꯑꯃ ꯇꯝꯖꯔꯛꯀꯦ ꯃꯌꯥꯝ ꯄꯨꯟꯅ ꯇꯥꯃꯤꯟꯅꯁꯤ ꯍꯣꯁꯄꯤꯇꯥꯜ ꯑꯗꯨꯗ ꯑꯩꯒꯤ ꯏꯅꯥꯎꯅꯨꯄꯥ ꯌꯥꯏꯃ ꯑꯗꯨ ꯃꯥꯒꯤ ꯃꯁꯥ ꯑꯣꯄꯔꯦꯁꯟ ꯇꯧꯅꯕꯒꯤ ꯍꯣꯁꯄꯤꯇꯥꯜ ꯑꯗꯨꯗ ꯂꯩꯈꯤ ꯃꯈꯣꯏꯅ ꯂꯩꯔꯤꯕ ꯑꯗꯨ ꯑꯅꯤꯁꯨꯕ ꯃꯊꯣꯜꯗꯅꯤ ꯅꯣꯡꯃ ꯍꯣꯁꯄꯤꯇꯥꯜ ꯑꯗꯨꯒꯤ ꯋꯥꯔꯗ ꯑꯗꯨꯗ ꯏꯅꯥꯎꯅꯨꯄꯥꯅ ꯇꯨꯝꯗꯨꯅ ꯂꯩꯔꯤꯉꯩ ꯏꯃꯥꯅ ꯋꯥꯔꯗ ꯑꯗꯨꯗꯒꯤ ꯈꯔ ꯆꯠꯊꯣꯛꯂꯒ ꯃꯌꯥꯝ ꯂꯩꯔꯤꯕ ꯑꯗꯨ ꯑꯁꯨꯝ ꯌꯦꯡꯂꯤ ꯃꯈꯥ ꯊꯪꯕ ꯐ꯭ꯂꯣꯔꯗ ꯃꯤꯁꯤꯡꯅ ꯃꯨꯔꯨꯝ ꯋꯥꯔꯤ ꯁꯥꯟꯅꯗꯨꯅ ꯆꯠꯄ ꯑꯗꯨ ꯑꯁꯨꯝ ꯌꯦꯡꯗꯨꯅ ꯂꯩꯔꯤꯉꯩ ꯍꯣꯁꯄꯤꯇꯥꯜ ꯑꯗꯨꯒꯤ ꯖꯒꯥ ꯑꯃꯗꯒꯤ ꯅꯨꯄꯤ ꯑꯃꯅ ꯑꯀꯟꯕ ꯆꯩꯅꯥ ꯑꯃ ꯐꯪꯗꯨꯅ ꯂꯥꯎꯕꯒꯤ ꯈꯣꯟꯖꯦꯜ ꯇꯥꯈꯤ ꯃꯈꯥꯗ ꯆꯠꯂꯤꯕ ꯃꯤꯁꯤꯡ ꯑꯗꯨꯗꯤ ꯀꯔꯤ ꯑꯃꯠꯇ ꯇꯥꯗꯕꯒꯨꯝ ꯇꯨꯃꯤꯟ ꯆꯠꯂꯤ ꯃꯇꯝꯗꯨ ꯑꯍꯤꯡꯒꯤ ꯃꯇꯝ ꯑꯣꯏꯕꯅꯤꯅ ꯃꯤ ꯌꯥꯝꯅꯗꯤ ꯆꯠꯅꯗꯦ ꯑꯃ ꯑꯅꯤ ꯑꯁꯨꯝ ꯆꯠꯄ ꯈꯛꯇꯅꯤ ꯑꯗꯨꯝꯅ ꯅꯨꯄꯤ ꯑꯃꯅ ꯂꯥꯎꯕ ꯇꯥꯔꯕꯁꯨ ꯄꯨꯡꯉꯥꯟ ꯉꯥꯟꯕ ꯃꯤ ꯃꯌꯥꯝ ꯑꯃ ꯂꯩꯕꯅꯤꯅ ꯏꯃꯥꯗꯨ ꯊꯣꯏꯅ ꯀꯤꯕꯗꯤ ꯑꯣꯏꯗꯦ ꯑꯗꯨꯕꯨ ꯃꯁꯥꯗ ꯍꯩꯅꯗꯕ ꯑꯃ ꯐꯥꯎꯕꯗꯒꯤ ꯃꯍꯥꯛꯁꯨ ꯏꯅꯥꯎꯅꯨꯄꯥꯅ ꯇꯨꯝꯂꯤꯕ ꯐꯃꯨꯡ ꯑꯗꯨꯒꯤ ꯃꯅꯥꯛꯇ ꯂꯥꯛꯈꯤ ꯑꯁꯨꯝꯅ ꯑꯇꯩ ꯍꯣꯁꯄꯤꯇꯥꯜꯁꯤꯡꯗꯁꯨ ꯇꯧꯔꯤꯕꯅꯤ ꯑꯗꯨꯒꯨꯝꯅ ꯊꯧꯕꯥꯜꯗ ꯂꯩꯕ ꯁ꯭ꯀꯨꯜ ꯑꯃꯗꯁꯨ ꯑꯀꯤꯕ ꯊꯧꯗꯣꯛ ꯀꯌꯥ ꯊꯣꯛꯄ ꯁ꯭ꯀꯨल ꯑꯃꯒꯤ ꯋꯥꯔꯤ ꯇꯝꯖꯔꯤ स्कूल अदुदा हाना लेरंबा छात्र छात्रीसिंगना स्कूल असिदा अकीबा थौदोक थोकपगी वारी कया लिनब लैख्रबसु स्कूल अदुदा छात्र अदुमक तमली हंदक तेन थागदौरिबा तेनगी छात्र छात्री कया स्कूल अदुदा लैखी हाना कैसु थोइना अकीबा थौदोक थोखिदे अदुबु इकुई कुइदना स्कूल अदुदा हाना लेरंबा छात्र छात्रीसिंगना हाइरंबा अदु तपना चुमलकपगुम तौरखी स्कूल असी युमलकता लैबा स्कूल अमनी हाइबा याय स्कूल असिगी ममांगदा लंबी अमा लै अदुगा स्कूल असिगी नाक येतसु युम अमदी लबुक लै स्कूल अदगी हेक मनिंगदा युम कयामसु तारी स्कूल अदुगी मनिंगदा तारिबा युमसि अदुगी ओइना लाइसंग अमसु लै लाइसंग असिगा स्कूल असिगा यामना नकनरे लाइसंग अदुगी मनाक्ता खोंगबानोय इरम मोइना तौबा खोंगलब अमसु लै खोंगलम अदुगी मनाक्ता हाइबदी पल्लीदा लेंदो मयाम अमसु हौई अहिंगी मतमदा हारिबा लेंदो हौबा खोंगलम अदुदा शॉर्ट प्रेक कनागुंबा अमस चटपगी मखोल ताय हाइरी स्कूल अदुदा हौजी बोर्डिंग लैबा छात्र अमना फोंदोरकपदा नोम स्कूल अदुगी हॉलदा मखोय ममानबा अहुम लाइरिक पाननबा लाखी मतमदु नुमिदांगी पुंग 8 तारी मखोयना हॉल अदु यौबदा ममानबा अमगी कोलम यारोंखिदी मसिदगी कोलम लोबा चटनबगी ममानबा अनि अदुदा हाइखी अदुबु अमदी यारई अदुगा अमदी लेहौरगे नबानी चलो हाइना यारखिदे ममानबा अनि अदुना मथंत लैबा किरोइद्रा हंगबदा ममानबा अदुना किरोइ हाइबदगी ममानबा अनि अदु मखोयकी कादगी कोलम लोबा चटखी अदुगा ममानबा अमा अदुदी चावख्रबा हॉल अदुगी मनुंगदा लेहोखी हॉल अदुदा लैरिबा छात्र अदुना हॉल अदुदा लैबा ब्लैकबोर्ड अदुदा लाइरिकी ओइबा खरा सो अमना असुम इरिङै स्कूल अदुगी मनिंगदा शॉर्ट
prek prek kanagumba ama lakhi hol aduda leiriba satra adunadi ngasai kolom loba satkhiba manabani aduna torok poi khanki maramasina mahakna kalemnaduna wa kaya haiki adubu ngahak amuk short short torok lamlaga amuk tumina lekhi aduga amukasu short short amuk tori aduga tumina hekta lekhi maduda hol aduda leiriba satra aduna nongpok olaga sariba hol adugi makha thangba thongna waduda khangyeng yengi matam aduda mamai mamit pandaba masam ipha phaba musit uba ama sat pakthakiba adu hol aduda leiriba satra aduna uki madu ubada satra aduna kaino hujikidudi asumna khallaga hol adugi singongda haifet jingki maduda musin muba kanano ama phammaga leibagi mawu uki hairi asumna tawnari ngai kolom loba chitkiba mamanaba ani adusu laklei maduda hol aduda lehoba satra aduna amuk hanna singong aduda yengrubadadi kana amatta leiramdrei maduda hol da lehuriba satra aduna kolom loba satluba satra ani aduda nakoi hojik asige thona wasida laklamra haina hangki maduda kolom loba satluba satra ani aduna lepam dena haina khumlakhi masitiki makhoi hol aduda lairik ngahak paraga magi kada amuk changrakhi hariba school asigi hol asigi hek makha thangba maikaida paliba ngasai amuba posak ama lepamba adugi hek manaktani laisangi manakta leiba lengdo paligi khunglam aduna leiriba sei mamang da su haijakre khunglam asi lairam oina tawbani aduna school adugi hol aduda yenglam liba adu khunglam aduda leiba lai adu oiramgani hairi aduga amaromda school boarding aduda lairik paringai tungda mi semkibagi sahum phangba amadi toilet ta khong hamlingai kok thilakpa kaya su tori hairi aduga amaromda school aduda tamnaba amati aki ba saktam kaya urabasu satra sing aduda asok apan ana ayek nangba misi mina yaubagi paudi leitri maramaduna satra satri sing adu school aduda hojik su makha tana leiri school aduda han leiramba satri kharana haibada school asi manungda yamna sathiba lai ama lei hariba lai asi makhwang yaudi masi pali mamai adusu igumna ngangsang ngangi hairi hariba lai asi karamna ukhibanu haibadugi matangda satrasing aduna tamlakpa wafam adu mayamda thamjari numittu makhoi mamannabi ama yamna kanna laigi woiba mawongda leifau torakhi magi mataw aduda mayamna yamna pakhanakhi amadi maiba kauduna laknakhi maibana satri aduda kari karamna tawribano hangbada school asida sahing ngahing sare aduna ni hairki school asida sahing ngahing saba yaroi amadi tinkhet laikhetpa yaroi haina hana haikiba laikhrei adubu satri sing aduna sarubadagi school asida leiba lai asina satri sing asida awaba piruna bo honarakle hairki maduda satri adubu laitainariba maiba aduna karamba laino masakta u haibada lai changliba satri aduna lai adugi masak adu taklakhi lai adugi makhwangki makha yaudri mamai adusu igumna ngangi aduga makokta masisu pali harki masidagi satra satri sing aduna khoiram duna lale haijabadagi lai changliba satri aduna lai aduda hainabadagi ngakpi raktuna satra satri sing adu awabadagi kalokhi hairi masina taba atai thogok masa khara laikhrei adubo hojik su school aduta satra satri kaya leiri hanagi haukiba satra satri sing aduna kaisu tawdana school asidagi satkibagum hojik leiriba satra satri sing asisu tek ta kaidana satkiba oirasanu wari asi matang asida losinjari mathangda school aduta makhatana lagi woiba thoroklagati amuk puduna laksagi mayamba roibada amukka hanna khoirumjari mathangi wari asi mamangda thagat sakraba warini wari aduda asoiba khara leibadagi amuk kakthak jaraga ngasi amuk nongna mayangke maphamda pathok jari wari asi amuk mayam punna taminarasi numitu 2015 gi mera thagi panthoibi iratpagi haibadi durga puja gi matamni naurem thongi thong achobagi makhongda panthoibi gi laisang amalei mafamaduda aina aigi lekaigi iyamba amaga laigi isai jagoi isai sakpa lakhibani
ꯑꯩꯈꯣꯏꯅ ꯑꯍꯥꯟꯕ ꯄꯔꯐꯣꯔꯃꯦꯟꯁ ꯎꯠꯄ ꯅꯨꯃꯤꯠꯇꯨꯗꯗꯤ ꯀꯔꯤ ꯑꯃꯠꯇ ꯇꯧꯔꯛꯈꯤꯗꯦ ꯑꯗꯨꯕꯨ ꯃꯊꯪꯒꯤ ꯅꯨꯃꯤꯠ ꯅꯤꯅꯤ ꯁꯨꯕ ꯅꯨꯃꯤꯠ ꯑꯁꯤꯗ ꯆꯠꯄꯗꯗꯤ ꯏꯁꯥꯁꯤ ꯇꯔꯪ ꯃꯂꯪ ꯑꯃꯗ ꯏꯇꯥꯎ ꯇꯥꯎꯕ ꯏꯁꯥꯗ ꯃꯪꯑꯣꯏ ꯀꯔꯤꯑꯣꯏ ꯇꯧꯈꯤ ꯎꯆꯤꯟ ꯅꯥꯆꯤꯟꯅ ꯖꯒꯣꯏꯁꯨ ꯂꯣꯏꯁꯤꯟꯈꯤ ꯑꯗꯨꯕꯨ ꯖꯒꯣꯏ ꯁꯥꯔꯤꯕ ꯂꯩꯁꯥꯕꯤꯁꯤꯡ ꯑꯗꯨꯒꯤ ꯏꯃꯨꯡ ꯃꯅꯨꯡꯁꯤꯡꯅ ꯆꯥꯛ ꯆꯥꯔꯒ ꯍꯜꯂꯣ ꯍꯥꯏꯕꯗꯒꯤ ꯑꯩꯈꯣꯏ ꯆꯥꯛ ꯆꯥꯔꯒ ꯍꯟꯕ ꯇꯥꯈꯤ ꯃꯇꯝꯁꯨ ꯑꯁꯨꯝ ꯊꯦꯡꯖꯤꯜꯂꯛꯄꯅ ꯅꯨꯃꯤꯗꯥꯡꯒꯤ ꯄꯨꯡ 12 ꯍꯦꯟꯖꯤꯟꯈ꯭ꯔꯦ ꯃꯈꯣꯏꯅꯗꯤ ꯑꯍꯤꯡꯁꯤꯃ ꯂꯦꯛꯂꯒ ꯍꯟꯈ꯭ꯔꯣ ꯍꯥꯏꯖꯕꯅꯤ ꯑꯗꯨꯕꯨ ꯑꯩꯈꯣꯏꯁꯨ ꯀꯩꯅꯣ ꯈꯪꯗꯦ ꯌꯥꯝꯅ ꯂꯦꯛꯅꯤꯡꯗꯕ ꯌꯨꯝꯗ ꯄ꯭ꯔꯞ ꯍꯟꯅꯤꯡꯕ ꯑꯃ ꯐꯥꯎꯔꯛꯈꯤ ꯃꯇꯝꯗꯨꯗ ꯑꯩꯒ ꯂꯥꯛꯃꯤꯟꯅꯔꯤꯕ ꯏꯌꯥꯝꯕ ꯑꯗꯨꯅ ꯁꯅꯥꯊꯣꯏ ꯍꯟꯅꯕ ꯇꯧꯔꯁꯤꯔꯥ ꯑꯁꯨꯝꯅ ꯍꯥꯏꯔꯛꯄꯗ ꯑꯩꯁꯨ ꯍꯣꯏ ꯏꯌꯥꯝꯕ ꯍꯥꯏꯗꯨꯅ ꯑꯩꯈꯣꯏ ꯌꯨꯝ ꯇꯝꯅ ꯑꯁꯨꯝ ꯂꯥꯛꯈꯤ ꯃꯇꯝꯗꯨ ꯏꯝꯐꯥꯜꯒꯤ ꯃꯔꯨ ꯑꯣꯏꯔꯤꯕ ꯁꯟꯖꯦꯟꯊꯣꯡ ꯑꯗꯨ ꯌꯥꯝꯅ ꯀꯟꯅ ꯁꯦꯝ ꯁꯥꯔꯤꯕꯅꯤ ꯑꯗꯨꯅ ꯂꯝꯕꯤꯁꯨ ꯊꯤꯡꯖꯤꯟꯕ ꯃꯇꯝꯅꯤ ꯃꯔꯝ ꯑꯁꯤꯅ ꯂꯝꯁꯨ ꯀꯣꯏꯔꯒ ꯍꯜꯂꯛꯄ ꯇꯥꯈꯤ ꯑꯁꯨꯝꯅ ꯑꯁꯨꯝ ꯂꯥꯛꯄꯗ ꯑꯩꯈꯣꯏꯒꯤ ꯇꯨꯡꯗ ꯀꯅꯥꯒꯨꯝꯕ ꯑꯃ ꯀꯟꯅ ꯇꯥꯟꯅꯔꯛꯄꯗꯧꯅ ꯇꯧꯔꯛꯈꯤ ꯃꯗꯨꯗ ꯑꯩꯅ ꯑꯩꯒ ꯂꯥꯛꯃꯤꯟꯅꯔꯤꯕ ꯏꯌꯥꯝꯕ ꯑꯗꯨꯗ ꯑꯁꯨꯝꯅ ꯍꯥꯏꯈꯤ ꯏꯌꯥꯝꯕ ꯇꯨꯡꯗ ꯀꯔꯤꯅꯣ ꯈꯪꯗꯕ ꯑꯃ ꯇꯥꯟꯅꯔꯛꯄꯗꯧꯅ ꯇꯧꯏ ꯑꯁꯨꯝꯅ ꯍꯥꯏꯔꯨꯕꯗ ꯏꯌꯥꯝꯕ ꯑꯗꯨꯅꯁꯨ ꯈꯪꯕ ꯃꯥꯜꯂꯤ ꯍꯟꯅ ꯌꯦꯡꯂꯨꯔꯅꯨ ꯍꯥꯏꯅ ꯍꯥꯏꯔꯒ ꯒꯥꯔꯤꯁꯨ ꯀꯟꯅ ꯍꯥꯟꯅꯗꯒꯤ ꯍꯦꯟꯅ ꯌꯥꯡꯅ ꯊꯧꯒꯠꯂꯤ ꯃꯁꯤꯒꯤ ꯃꯇꯨꯡ ꯄꯨꯡ ꯑꯃ ꯇꯥꯔꯛꯀꯗꯧꯔꯦ ꯇꯥꯟꯖꯥꯗꯨꯗ ꯃꯌꯥꯝꯅ ꯂꯥꯏꯐꯝ ꯀꯜꯂꯤ ꯍꯥꯏꯅꯔꯤꯕ ꯃꯤꯅꯨꯊꯣꯡ ꯍꯥꯏꯔꯤꯕ ꯊꯣꯡ ꯑꯁꯤ ꯂꯥꯟꯕ ꯇꯥꯈꯤ ꯑꯗꯨꯗꯒꯤ ꯊꯣꯡ ꯑꯗꯨ ꯂꯥꯜꯂꯕ ꯐꯥꯎꯕ ꯇꯨꯡꯗ ꯏꯟꯅꯔꯛꯄꯒꯤ ꯁꯥꯎꯝ ꯑꯗꯨꯗꯤ ꯂꯦꯞꯄꯝꯗꯦ ꯑꯩꯁꯨ ꯍꯟꯅ ꯌꯦꯡꯂꯨꯗ꯭ꯔꯦ ꯑꯁꯨꯝꯅ ꯒꯥꯔꯤꯗꯣ ꯑꯁꯨꯝ ꯊꯧꯔꯛꯄꯅ ꯑꯩꯈꯣꯏꯒꯤ ꯂꯩꯀꯥꯏ ꯌꯧꯁꯤꯜꯂꯛꯏ ꯃꯁꯤꯗꯒꯤ ꯏꯌꯥꯝꯕꯗꯨ ꯃꯈꯣꯏꯒꯤ ꯌꯨꯝ ꯌꯧꯔꯦ ꯂꯩꯍꯧꯔꯒꯦ ꯍꯥꯏꯗꯨꯅ ꯃꯥꯗꯤ ꯂꯩꯍꯧꯔꯦ ꯃꯗꯨꯗꯒꯤ ꯑꯩꯁꯨ ꯌꯨꯝꯗ ꯍꯜꯂꯒꯦ ꯈꯟꯗꯨꯅ ꯒꯥꯔꯤꯗꯣ ꯑꯁꯨꯝ ꯊꯧꯔꯛꯄꯅꯤ ꯇꯥꯟꯖꯥꯗꯨꯗ ꯑꯩꯅ ꯊꯧꯔꯤꯕ ꯒꯥꯔꯤ ꯃꯆꯥ ꯑꯗꯨ ꯑꯩꯅ ꯊꯧꯖꯩ ꯍꯥꯏꯕꯒꯤ ꯋꯥꯅꯤ ꯃꯊꯟꯇ ꯀꯅꯥꯒꯨꯝꯕ ꯑꯃꯅ ꯊꯧꯕꯗꯧꯅ ꯀꯟꯅ ꯍꯦꯛꯇ ꯊꯧꯔꯛꯈꯤ ꯑꯩꯅ ꯁ꯭ꯇꯥꯔꯤꯡ ꯄꯥꯏꯖꯩ ꯍꯥꯏꯕꯒꯤ ꯋꯥꯅꯤ ꯃꯤ ꯑꯃꯅ ꯊꯧꯕꯗꯧꯅ ꯇꯧꯔꯛꯈꯤ ꯑꯗꯨꯗꯒꯤ ꯑꯩ ꯌꯨꯝꯗ ꯀꯔꯝꯅ ꯌꯧꯔꯛꯈꯤꯕꯅꯣ ꯍꯥꯏꯕꯁꯨ ꯈꯪꯍꯧꯗꯦ ꯌꯨꯝ ꯌꯧꯔꯝꯂꯦ ꯃꯁꯤꯒꯤ ꯃꯇꯨꯡ ꯑꯩ ꯒꯥꯔꯤꯗꯨ ꯈꯥꯝꯂꯝꯂꯒ ꯑꯩꯒꯤ ꯀꯥꯗ ꯄ꯭ꯔꯞ ꯆꯪꯉꯛꯏ ꯑꯩꯅ ꯀꯥꯗ ꯆꯪꯂꯕ ꯐꯥꯎꯕ ꯇꯨꯡꯁꯤꯗ ꯃꯤ ꯏꯟꯅꯔꯛꯄꯗꯧꯅ ꯑꯗꯨꯝ ꯇꯧꯔꯛꯂꯤ ꯑꯩꯁꯨ ꯀꯥꯡꯈꯜ ꯈꯟꯖꯤꯜꯂꯒ ꯐꯃꯨꯡꯗ ꯍꯤꯞꯊꯔꯤ ꯃꯇꯝ ꯑꯗꯨ ꯐꯥꯎꯕ ꯐꯃꯨꯡ ꯃꯅꯥꯛꯇ ꯃꯤ ꯑꯃ ꯂꯩꯕꯗꯧꯅ ꯑꯗꯨꯝ ꯇꯧꯈꯤ ꯃꯗꯨꯗꯒꯤ ꯑꯩꯁꯨ ꯏꯌꯥꯔꯐꯤꯁ ꯍꯥꯞꯆꯤꯜꯂꯒ ꯇꯨꯝꯕ ꯊꯦꯝꯂꯦ ꯃꯁꯤꯗꯒꯤ ꯅꯣꯡꯁꯨ ꯉꯥꯜꯂꯛꯂꯦ ꯑꯩ ꯍꯧꯒꯠꯇꯨꯅ ꯏꯁꯥ ꯁꯦꯡꯗꯣꯛꯄ ꯂꯣꯏꯔꯕ ꯐꯥꯎꯕ ꯏꯁꯥꯁꯤ ꯏꯅꯝ ꯅꯝꯁꯤꯟꯕꯗꯧꯅ ꯑꯗꯨꯝ ꯇꯧꯈꯤ ꯑꯗꯨꯕꯨ ꯀꯌꯥ ꯍꯦꯟꯅ ꯈꯟꯖꯤꯜꯂꯨꯗꯦ ꯑꯩꯁꯨ ꯆꯥꯛ ꯂꯣꯏꯕ ꯉꯥꯏꯕ ꯑꯣꯏꯅ ꯇꯤꯚꯤ ꯑꯁꯨꯝ ꯌꯦꯡꯂꯝꯕꯅꯤ ꯇꯥꯟꯖꯥꯗꯨꯗ ꯄꯦꯅꯥꯒꯤ ꯁꯨꯔ ꯌꯥꯎꯕ ꯇꯤꯚꯤꯗ ꯂꯤꯂꯥꯒꯤ ꯁꯤꯟ ꯑꯃ ꯂꯥꯛꯈꯤ ꯄꯦꯅꯥꯒꯤ ꯃꯈꯣꯟ ꯑꯗꯨ ꯍꯦꯛ ꯇꯥꯕꯗ ꯏꯁꯥꯁꯤ ꯆꯣꯏꯔꯣꯜ ꯀꯔꯤ ꯑꯣꯏ ꯄꯪꯉꯥꯡꯗ ꯉꯥꯡꯂꯛꯈꯤ ꯑꯩ ꯏꯁꯥ ꯇꯁꯦꯡꯅ ꯈꯪꯈꯤꯗꯦ ꯃꯁꯤ ꯑꯩꯅ ꯄꯪꯍꯥꯏꯗ ꯍꯥꯏꯖꯤꯟꯕ ꯅꯠꯇꯦ ꯑꯩ ꯏꯁꯥꯗ ꯊꯣꯛꯈꯤꯕ ꯑꯗꯨꯅꯤ ꯑꯩꯅ ꯑꯗꯨꯝꯅ ꯆꯣꯏꯔꯣꯜ ꯀꯔꯤ ꯑꯣꯏ ꯇꯧꯔꯛꯄ ꯑꯗꯨꯗ ꯏꯃꯥꯅ ꯏꯕꯨꯡꯉꯣ ꯀꯩꯅꯣꯅꯦ ꯅꯪꯕꯣ ꯀꯩꯗꯧꯔꯒꯦ ꯅꯪꯕꯣ ꯑꯁꯤ ꯍꯥꯏꯅ ꯍꯪꯂꯛꯄꯗ ꯑꯩ ꯒ꯭ꯌꯥꯟ ꯇꯥꯔꯛꯈꯤ ꯑꯩꯅ ꯏꯃꯥꯗ ꯊꯣꯛꯈꯤꯕ ꯋꯥꯔꯤ ꯄꯨꯝꯕ ꯑꯗꯨ ꯂꯤꯈꯤ ꯃꯗꯨꯗꯒꯤ ꯏꯃꯥꯅ ꯑꯃꯥꯏꯕ ꯑꯍꯩꯕ ꯑꯃ ꯀꯧꯗꯨꯅ ꯑꯩꯕꯨ ꯌꯦꯡꯕꯗꯗꯤ ꯂꯥꯏ ꯑꯃ ꯏꯟꯅꯔꯛꯂꯦ ꯍꯥꯏꯅ ꯍꯥꯏꯔꯛꯈꯤ ꯃꯁꯤꯗꯒꯤ ꯑꯃꯥꯏꯕ ꯑꯗꯨꯅ ꯑꯩꯕꯨ ꯑꯋꯥꯡ ꯑꯣꯜꯂꯒ ꯐꯛ ꯑꯃꯗ ꯐꯝꯍꯟꯈꯤ ꯃꯗꯨꯗꯒꯤ ꯑꯃꯥꯏꯕ ꯑꯗꯨꯅ ꯑꯩꯒꯤ ꯂꯥꯏꯕꯛꯇ ꯃꯍꯥꯛꯀꯤ ꯈꯨꯕꯤ ꯑꯗꯨꯗ ꯂꯩꯋꯥ ꯁꯣꯜꯂꯒ ꯊꯝꯂꯛꯈꯤ ꯑꯗꯨꯝꯅ ꯇꯧꯔꯒ ꯑꯩꯉꯣꯟꯗ ꯋꯥꯍꯪ ꯀꯌꯥ ꯍꯪꯂꯛꯈꯤ ꯑꯃꯥꯏꯕ ꯑꯗꯨꯅ ꯑꯩꯉꯣꯟꯗ ꯀꯔꯤ ꯎꯒꯦ ꯍꯥꯏꯅ ꯍꯪꯂꯛꯄꯗ ꯑꯩꯅ ꯖꯒꯣꯏ ꯁꯥꯕꯤ ꯅꯨꯄꯤ ꯑꯃ ꯑꯗꯨꯝ ꯎꯏ ꯍꯥꯏꯅ ꯈꯨꯝꯈꯤ ꯃꯗꯨꯗ ꯑꯃꯥꯏꯕ ꯑꯗꯨꯅ ꯖꯒꯣꯏ ꯁꯥꯕꯤ ꯑꯗꯨꯗ ꯀꯩ ꯄꯥꯝꯃꯤ ꯀꯩꯒꯤ ꯂꯥꯛꯂꯤꯕꯅꯣ ꯍꯪꯉꯨ ꯑꯁꯨꯝꯅ ꯑꯃꯥꯏꯕ ꯑꯗꯨꯅ ꯑꯩꯉꯣꯟꯗ ꯍꯥꯏꯔꯛꯈꯤ ꯑꯩꯁꯨ ꯋꯥꯐꯝ ꯑꯗꯨ ꯑꯩꯅ ꯎꯔꯤꯕ ꯅꯨꯄꯤ ꯑꯗꯨꯗ ꯍꯪꯈꯤ ꯑꯗꯨꯕꯨ ꯖꯒꯣꯏ ꯁꯥꯕꯤ ꯑꯗꯨꯗꯤ ꯅꯣꯛꯂꯒ ꯑꯗꯨꯝ ꯂꯩ ꯑꯩꯅ ꯍꯪꯕꯗꯨꯁꯨ ꯁꯨꯈꯨꯝ ꯈꯨꯝꯂꯛꯇꯦ ꯖꯒꯣꯏ ꯁꯥꯔꯒ ꯑꯗꯨꯝ ꯂꯩꯈꯤ ꯈꯨꯝꯁꯨ ꯈꯨꯝꯂꯛꯇ꯭ꯔꯦ ꯍꯜꯂꯣ ꯍꯥꯏꯕꯁꯨ ꯌꯥꯗ꯭ꯔꯦ ꯑꯩꯒꯤ ꯇꯨꯡꯗ ꯏꯟꯅꯔꯛꯂꯤꯕꯤ ꯑꯗꯨ ꯏꯃꯥ ꯄꯥꯟꯊꯣꯏꯕꯤ ꯑꯣꯏꯔꯝꯈꯤ ꯑꯃꯥꯏꯕ ꯑꯗꯨꯅ ꯁꯤꯗꯤ ꯌꯥꯔꯔꯣꯏ ꯂꯥꯏ ꯈꯥꯏꯗꯣꯛꯍꯧꯔꯁꯤ ꯅꯠꯇ꯭ꯔꯕꯗꯤ ꯑꯉꯥꯡ ꯑꯁꯤ ꯂꯥꯏꯕꯨꯡ ꯆꯠꯇꯨꯅ ꯑꯃꯥꯏꯕ ꯑꯣꯏꯈ꯭ꯔꯅꯤ ꯑꯁꯨꯝꯅ ꯑꯃꯥꯏꯕꯅ ꯍꯥꯏꯔꯛꯄꯗ ꯏꯃꯥ ꯍꯣꯏꯅꯁꯨ ꯑꯩꯁꯤ ꯏꯁꯥ ꯄꯥꯈꯪꯅꯤꯅ ꯑꯃꯥꯏꯕ ꯑꯣꯏꯕꯗꯤ ꯄꯥꯝꯂꯝꯗꯦ ꯃꯔꯝ ꯑꯁꯤꯅ ꯂꯥꯏ ꯈꯥꯏꯗꯣꯛꯁꯤ ꯍꯥꯏꯕꯗꯒꯤ ꯑꯃꯥꯏꯕ ꯑꯗꯨꯅ ꯂꯥꯏꯒꯤ ꯄꯣꯠꯂꯝ ꯂꯥꯡꯅꯅꯕ ꯏꯃꯥ ꯍꯣꯏꯗ ꯍꯥꯏꯔꯛꯈꯤ ꯑꯃꯥꯏꯕꯗꯨꯅ ꯂꯥꯏꯒꯤ ꯄꯣꯠ ꯆꯩꯁꯤꯡ ꯑꯗꯨ
ꯁꯦꯝ ꯁꯥꯔꯒ ꯂꯥꯏꯅꯤꯡꯊꯧ ꯁꯅꯥꯃꯍꯤꯒꯤ ꯃꯅꯥꯛꯇ ꯑꯩꯕꯨ ꯄꯨꯁꯤꯟꯈꯤ꯫ ꯑꯃꯥꯏꯕ ꯑꯗꯨꯅ ꯏꯁꯥ ꯄꯨꯝꯕ ꯐꯤ ꯑꯉꯧꯕ ꯑꯃꯅ ꯀꯨꯞꯁꯤꯟꯗꯨꯅ ꯂꯥꯏꯒꯤ ꯊꯧꯔꯝ ꯇꯧꯕ ꯍꯧꯔꯛꯄꯗ ꯑꯩꯒꯤ ꯃꯤꯠꯇ ꯏꯃꯥ ꯄꯥꯟꯊꯣꯏꯕꯤꯕꯨ ꯌꯥꯝꯅ ꯅꯤꯡꯉꯝꯗꯅ ꯎꯍꯜꯂꯛꯈꯤ꯫ ꯑꯩꯁꯨ ꯌꯥꯝꯅ ꯅꯨꯡꯉꯥꯏꯇꯕ ꯐꯥꯎꯈꯤ꯫ ꯑꯩꯅ ꯑꯃꯥꯏꯕ ꯑꯗꯨꯗ "ꯑꯣꯖꯥ ꯃꯥꯏꯕ, ꯌꯥꯔꯗꯤ ꯂꯥꯏ ꯑꯁꯤ ꯈꯥꯏꯗꯣꯛꯄꯤꯔꯅꯨꯕ, ꯑꯩ ꯌꯥꯝꯅ ꯅꯨꯡꯉꯥꯏꯇ꯭ꯔꯦ ꯏꯃꯥ ꯄꯥꯟꯊꯣꯏꯕꯤꯒꯤ ꯃꯇꯧꯁꯦ" ꯑꯁꯨꯝꯅ ꯍꯥꯏꯖꯕꯅꯤ꯫ ꯑꯃꯥꯏꯕꯗꯨꯅ "ꯀꯩꯝ ꯈꯜꯂꯨꯅꯨ ꯏꯕꯨꯡꯉꯣ, ꯋꯥꯈꯜ ꯆꯣꯏꯒꯅꯨ, ꯁꯅꯥꯃꯍꯤꯗ ꯁꯦꯠꯅ ꯈꯣꯏꯔꯝꯃꯨ" ꯑꯁꯤ ꯍꯥꯏꯔꯛꯈꯤ꯫ ꯑꯗꯨꯗꯒꯤ ꯑꯃꯥꯏꯕ ꯑꯗꯨꯅ ꯂꯥꯏꯒꯤ ꯊꯧꯔꯝ ꯑꯗꯨ ꯃꯈꯥ ꯆꯠꯊꯔꯛꯄꯗ ꯏꯃꯥ ꯄꯥꯟꯊꯣꯏꯕꯤ ꯑꯗꯨ ꯃꯩ ꯍꯧꯅ ꯁꯥꯎꯔꯒ ꯑꯁꯨꯝꯅ ꯍꯥꯏꯔꯛꯈꯤ: "ꯅꯈꯣꯏꯅ ꯑꯩꯕꯨ ꯈꯥꯏꯗꯣꯛꯅꯕ ꯍꯣꯠꯅꯔꯕꯁꯨ ꯅꯃꯥ ꯑꯩꯗꯤ ꯁꯨꯛꯍꯟꯍꯜꯂꯣꯏꯌꯦ꯫ ꯃꯄꯨ ꯌꯥꯊꯪ ꯏꯟꯅ ꯅꯃꯥ ꯑꯩꯅ ꯅꯍꯥꯛꯀꯤ ꯃꯇꯤꯛ ꯃꯌꯥꯏ ꯄꯤꯒꯦ ꯂꯥꯛꯄꯅꯤ꯫ ꯅꯪꯒꯤ ꯅꯥꯛꯇ ꯃꯇꯝ ꯄꯨꯝꯕꯒꯤ ꯑꯣꯏꯅ ꯂꯩꯒꯅꯤ꯫ ꯃꯇꯝ ꯈꯔ ꯅꯃꯥ ꯑꯩꯕꯨ ꯊꯥꯗꯣꯛꯄꯒꯤ ꯅꯃꯥ ꯑꯩꯅ ꯀꯩꯗꯧꯔꯛꯀꯦ ꯌꯦꯡꯉꯨ" ꯑꯁꯤ ꯍꯥꯏꯗꯨꯅ ꯑꯩꯕꯨ ꯊꯤꯅ ꯆꯩꯔꯝꯂꯒ ꯍꯟꯈ꯭ꯔꯦ꯫ ꯃꯇꯝ ꯈꯔ ꯍꯧꯖꯤꯟꯈ꯭ꯔꯕ ꯃꯇꯨꯡ ꯊꯥ ꯑꯃꯒꯤ ꯃꯇꯨꯡꯗ ꯑꯩꯒꯤ ꯏꯃꯥꯗꯨ ꯀꯤꯗꯅꯤ ꯑꯅꯤꯃꯛ ꯐꯦꯜ ꯑꯣꯏꯁꯤꯜꯂꯛꯈꯤ꯫ ꯑꯩꯈꯣꯏ ꯌꯥꯝꯅ ꯋꯥꯕ ꯏꯃꯨꯡ ꯑꯃꯁꯨ ꯑꯣꯏꯔꯛꯈꯤ꯫ ꯑꯩ ꯁꯨꯐꯝ ꯅꯣꯝꯐꯝ ꯈꯪꯈꯤꯗꯦ꯫ ꯇꯧꯔꯨꯕ ꯊꯕꯛꯇꯁꯨ ꯃꯥꯏ ꯑꯃꯠꯇ ꯄꯥꯛꯈꯤꯗꯦ꯫ ꯑꯋꯥꯕꯒꯤ ꯑꯋꯥꯕ ꯑꯣꯏꯔꯛꯈꯤ꯫ ꯍꯤꯗꯥꯛ ꯂꯩꯕ ꯐꯥꯎꯕ ꯉꯝꯁꯤꯜꯂꯛꯇꯕ ꯃꯤꯀꯨꯞꯇꯨ ꯌꯧꯔꯛꯈꯤ꯫ ꯏꯃꯥꯁꯤ ꯌꯥꯔꯔꯣꯏ ꯐꯥꯎꯕ ꯗꯣꯛꯇꯔꯅ ꯍꯥꯏꯔꯛꯈꯤ꯫ ꯑꯩꯁꯨ ꯀꯞꯂꯒ ꯏꯃꯥ ꯄꯥꯟꯊꯣꯏꯕꯤꯗ ꯊꯃꯣꯏ ꯁꯦꯡꯅ ꯅꯤꯖꯈꯤ꯫ "ꯅꯆꯥꯅ ꯑꯉꯥꯡ ꯑꯣꯏꯕꯅꯤꯅ ꯏꯃꯥꯅ ꯑꯐꯕ ꯅꯨꯡꯉꯥꯏꯕ ꯄꯤꯕꯤꯒꯦ ꯂꯥꯛꯄꯗ ꯅꯆꯥꯅ ꯈꯪꯗꯕꯗꯒꯤ ꯂꯪꯖꯈ꯭ꯔꯦ꯫ ꯏꯃꯥꯕꯨ ꯈꯥꯏꯗꯣꯛꯅꯕ ꯍꯣꯠꯅꯔꯨꯔꯦ꯫ ꯅꯆꯥꯕꯨ ꯉꯥꯛꯄꯤꯌꯨ" ꯑꯁꯨꯝꯅ ꯍꯥꯏꯖꯗꯨꯅ ꯀꯞꯇꯨꯅ ꯅꯤꯖꯈꯤ꯫ ꯑꯩꯒꯤ ꯑꯄꯣꯛꯄꯤ ꯏꯃꯥꯕꯨ ꯄꯨꯟꯁꯤ ꯀꯟꯕꯤꯌꯨ ꯍꯥꯏꯅ ꯃꯤꯠꯇꯒꯤ ꯄꯤ ꯇꯥꯅ ꯅꯤꯖꯈꯤ꯫ ꯑꯗꯨꯗꯒꯤ ꯑꯩꯒꯤ ꯏꯃꯥꯒꯤ ꯐꯤꯕꯝ ꯑꯁꯨꯝ ꯐꯒꯠꯂꯛꯂꯦ꯫ ꯀꯤꯗꯅꯤ ꯐꯦꯜ ꯑꯣꯏꯖꯔꯕꯁꯨ ꯍꯧꯖꯤꯛ ꯐꯥꯎꯕ ꯍꯤꯡꯗꯨꯅ ꯃꯁꯥꯗ ꯑꯋꯥꯕ ꯌꯥꯎꯗꯅ ꯍꯤꯗꯥꯛ ꯆꯥꯔꯒ ꯗꯤꯂꯥꯏꯁꯤꯁ ꯁꯤꯖ ꯍꯣꯁꯄꯤꯇꯥꯜꯗ ꯇꯧꯔꯤ꯫ ꯋꯥꯔꯤ ꯃꯈꯥ ꯇꯥꯖꯔꯛꯂꯒꯦ꯫ ꯑꯗꯨꯗꯒꯤ ꯏꯃꯥꯒꯤ ꯂꯥꯏꯁꯪ ꯄꯤꯔꯣ ꯍꯥꯏꯗꯨꯅ ꯑꯩꯒꯤ ꯃꯪꯗ ꯁꯈꯤꯅꯥ ꯀꯌꯥ ꯄꯤꯕ, ꯃꯪꯇꯥꯛ ꯄꯤꯕ ꯍꯧꯔꯛꯈꯤ꯫ ꯑꯗꯨꯗꯒꯤ ꯑꯩꯈꯣꯏ ꯂꯩꯀꯥꯏꯒꯤ ꯃꯤꯑꯣꯏ ꯑꯃ ꯑꯋꯥꯕ ꯑꯁꯤ ꯑꯅꯥ ꯅꯪꯂꯒꯅꯤ ꯍꯥꯏꯅ ꯃꯪꯇꯥꯛ ꯄꯤꯔꯛꯈꯤ꯫ ꯑꯩꯅ ꯃꯤꯀꯞ ꯊꯣꯔꯛꯂꯒ ꯑꯩꯈꯣꯏꯒꯤ ꯑꯕꯣꯛꯇ ꯑꯃꯨꯛꯇ ꯍꯥꯏꯕꯤꯔꯨꯆꯣ, ꯏꯃꯥ ꯄꯥꯟꯊꯣꯏꯕꯤꯕꯨ ꯑꯃꯨꯛꯇꯪ ꯈꯣꯏꯔꯝꯖꯧ, ꯀꯟꯕꯤꯒꯦ ꯍꯥꯏꯔꯛꯏ ꯍꯥꯏꯅ ꯑꯁꯣꯝꯅ ꯇꯝꯂꯨꯕꯗꯒꯤ ꯂꯩꯀꯥꯏꯒꯤ ꯃꯤꯑꯣꯏ ꯑꯗꯨꯒꯤ ꯏꯃꯨꯡꯒꯤ ꯑꯍꯜ ꯑꯃ ꯂꯥꯛꯂꯒ ꯌꯥꯝ ꯎꯁꯤꯠꯇꯕꯒꯤ ꯃꯑꯣꯡꯗ ꯍꯩ ꯂꯩ ꯈꯔ ꯄꯨꯔꯒ ꯂꯥꯛꯈꯤ꯫ ꯃꯇꯝ ꯑꯗꯨꯗ ꯑꯩꯅ "ꯏꯅꯦ, ꯅꯨꯃꯤꯗꯥꯡ ꯋꯥꯏꯔꯝꯗ ꯑꯣꯏꯅ ꯈꯣꯏꯔꯝꯕꯗꯨ ꯂꯥꯛꯄꯤꯌꯨ, ꯃꯗꯨꯗꯅ ꯍꯦꯟꯅ ꯐꯒꯅꯤꯌꯦ ꯂꯥꯏ ꯈꯣꯏꯔꯝꯕꯗꯣ" ꯑꯁꯨꯝꯅ ꯑꯩꯅ ꯍꯥꯏꯖꯕꯗ ꯅꯨꯄꯤꯗꯨꯅ "ꯑꯁ, ꯑꯩ ꯍꯣꯔꯦꯟ ꯂꯥꯛꯄꯒ ꯁꯪꯂꯔꯣꯏꯗ, ꯅꯪꯅ ꯊꯣꯛꯄ ꯈꯔ ꯈꯣꯏꯔꯝꯕꯤꯔꯣ" ꯑꯁꯤ ꯍꯥꯏꯔꯝꯂꯒ ꯍꯩ ꯂꯩꯁꯤꯡ ꯑꯗꯨ ꯊꯝꯂꯝꯂꯒ ꯆꯠꯈꯤ꯫ ꯑꯗꯨꯗꯒꯤ ꯑꯩꯁꯨ ꯎꯄꯥꯏ ꯂꯩꯇ꯭ꯔꯦ꯫ ꯃꯁꯥꯒꯤ ꯂꯥꯏꯕꯨ ꯃꯁꯥꯅ ꯈꯣꯏꯔꯝꯅꯤꯡꯗ꯭ꯔꯕꯗꯤ ꯀꯔꯤ ꯎꯄꯥꯏ ꯂꯩ? ꯍꯩ ꯂꯩ ꯐꯅ ꯀꯠꯂꯁꯨ ꯊꯃꯣꯏꯅꯕꯨ ꯁꯦꯡꯗ꯭ꯔꯕꯗꯤ ꯂꯥꯏꯅ ꯌꯥꯗꯦ꯫ ꯅꯥꯄꯜ ꯍꯥꯏꯕꯁꯤꯅ ꯃꯔꯝ ꯑꯣꯏꯔꯒ ꯈꯔ ꯂꯩꯔꯒ ꯉꯁꯥꯏ ꯍꯩ ꯂꯩ ꯊꯤꯟꯖꯤꯜꯂꯝꯕ ꯅꯨꯄꯤ ꯑꯗꯨꯒꯤ ꯅꯨꯄꯥꯗꯨ ꯑꯌꯨꯛ ꯕ꯭ꯔꯁ ꯇꯧꯕꯗ ꯁꯨꯛꯅꯥ ꯅꯥꯔꯝꯗꯅ ꯂꯩꯈꯦꯠ ꯈꯦꯠꯄꯗ ꯑꯗꯨꯝ ꯋꯥꯟꯊꯔꯛꯄꯗꯒꯤ ꯑꯗꯨꯝ ꯂꯥꯏꯀꯠꯅꯕ ꯉꯝꯗꯅ ꯂꯩꯈꯤꯗ꯭ꯔꯦ꯫ ꯗꯣꯛꯇꯔꯗ ꯄꯨꯔꯕꯁꯨ ꯎꯄꯥꯏ ꯂꯩꯈꯤꯗ꯭ꯔꯦ꯫ ꯀꯣꯟꯅꯊꯪꯗ ꯅꯨꯄꯤ ꯑꯗꯨꯅ ꯑꯩꯉꯣꯟꯗ ꯅꯤꯡꯉꯝꯗꯅ ꯋꯥꯔꯤ ꯀꯌꯥ ꯁꯥꯔꯛꯈꯤ꯫ ꯃꯁꯤꯒꯤ ꯃꯇꯨꯡ ꯑꯩꯈꯣꯏꯒꯤ ꯌꯨꯝꯊꯪꯅꯕꯗ ꯏꯅꯦ ꯑꯃꯁꯨ ꯗꯣꯁꯥ ꯄꯥꯡꯗꯦ, ꯐꯠꯇꯕ ꯂꯥꯏꯅ ꯌꯦꯠꯂꯤ, ꯑꯁꯤ ꯑꯅꯥ ꯂꯩ ꯍꯥꯏꯅ ꯑꯩꯉꯣꯟꯗ ꯐꯥꯎꯔꯛꯈꯤ꯫ ꯃꯗꯨꯗꯒꯤ ꯑꯩꯅ ꯑꯕꯣꯛꯇ ꯑꯃꯨꯛꯇ ꯍꯥꯏꯕꯤꯔꯨꯆꯣ, ꯃꯤꯒꯤ ꯄꯨꯟꯁꯤ ꯀꯟꯕꯤꯁꯤ ꯍꯥꯏꯕꯗꯒꯤ ꯏꯕꯣꯛꯅ ꯍꯥꯏꯔꯨꯔꯦ꯫ ꯅꯨꯄꯤ ꯑꯗꯨꯗ ꯏꯃꯥꯗ ꯀꯟꯕꯤꯅꯕ ꯍꯥꯏꯖꯔꯨ ꯂꯥꯎ ꯍꯥꯏꯖꯕꯅꯤ, ꯑꯗꯨꯕꯨ ꯃꯍꯥꯛꯁꯨ ꯊꯕꯛ ꯆꯤꯟꯕꯅꯅꯤ ꯈꯪꯗꯦ ꯀꯔꯤꯅꯤ ꯈꯪꯗꯦ ꯁꯨꯡꯂꯥꯛ ꯂꯥꯛꯈꯤꯗꯦ꯫ ꯑꯩꯁꯨ ꯎꯄꯥꯏ ꯂꯩꯇꯦ꯫ ꯃꯇꯝ ꯈꯔ ꯍꯧꯈ꯭ꯔꯕ ꯃꯇꯨꯡꯗ ꯃꯍꯥꯛꯅ ꯍꯣꯔꯦꯟ ꯂꯥꯏ ꯈꯣꯏꯔꯝꯂꯒꯦ ꯍꯥꯏꯗꯨꯅ ꯄꯣꯠ ꯆꯩ ꯂꯩꯔꯒ ꯊꯅꯝꯂꯕ ꯃꯇꯨꯡ ꯊꯕꯛ ꯑꯃ ꯆꯠꯈꯤ꯫ ꯑꯗꯨꯕꯨ ꯃꯥꯒꯤ ꯃꯇꯝ ꯌꯧꯔꯛꯄꯅꯔ ꯈꯪꯗꯦ, ꯍꯣꯔꯦꯟ ꯂꯥꯏ ꯈꯣꯏꯔꯝꯒꯅꯤ ꯍꯥꯏꯕ ꯅꯨꯃꯤꯠꯇꯨꯒꯤ ꯑꯌꯨꯛ ꯄꯨꯡ 12 ꯑꯗꯨꯋꯥꯏꯗ ꯑꯦꯛꯁꯤꯗꯦꯟ ꯇꯧꯈꯤ꯫ ꯑꯦꯛꯁꯤꯗꯦꯟ ꯑꯗꯨꯗ ꯗ꯭ꯔꯥꯏꯚꯔꯗꯤ ꯈꯔ ꯁꯣꯛꯈꯤ, ꯑꯗꯨꯕꯨ ꯁꯤꯔꯤꯕ ꯃꯍꯥꯛꯇꯤ ꯃꯁꯥꯗ ꯇꯥꯛꯐꯝ ꯑꯃ ꯐꯥꯎꯕ ꯇꯥꯈꯤꯗꯦ꯫ ꯄꯣꯁꯠꯃꯣꯔꯇꯦꯝ ꯇꯧꯔꯁꯨ ꯇꯥꯛꯐꯝ ꯇꯥꯈꯤꯗꯦ꯫ ꯑꯁꯨꯝꯅ ꯂꯥꯏ ꯍꯥꯏꯕꯁꯤ ꯂꯩꯕꯅꯤ꯫ ꯂꯥꯏꯒꯤ ꯂꯩꯄꯥꯎꯗꯤ ꯆꯨꯝꯒꯟꯕꯅꯤ꯫ ꯁꯠ ꯁꯠ ꯈꯣꯏꯔꯝꯒꯗꯕꯅꯤ꯫ ꯍꯩ ꯂꯩ ꯀꯠꯄꯒꯤ ꯃꯊꯧ ꯇꯥꯗꯦ꯫ ꯊꯃꯣꯏ ꯁꯦꯡꯅꯗ ꯈꯣꯏꯔꯝꯃꯨ, ꯄꯤꯗꯕ ꯂꯩꯇꯕꯅꯤ꯫ ꯑꯗꯨꯕꯨ ꯂꯥꯏ ꯇꯣꯡꯕ ꯍꯥꯏꯕꯁꯤ ꯐꯥꯒꯤ ꯅꯠꯇꯦ꯫ ꯑꯐꯕ ꯂꯥꯏꯗ ꯅꯤꯖꯕꯗꯤ ꯄꯣꯠꯆꯩ ꯌꯥꯎꯗ꯭ꯔꯕꯁꯨ ꯅꯊꯃꯣꯏꯅꯕꯨ ꯁꯦꯡꯂꯕꯗꯤ ꯁꯣꯏꯗꯅ ꯄꯤꯕꯤꯒꯅꯤ꯫ ꯄꯣꯠꯆꯩꯁꯤꯡ ꯑꯗꯨꯗ ꯅꯠꯇꯦ ꯂꯥꯏꯅ ꯄꯥꯝꯂꯤꯕꯁꯦ, ꯑꯁꯦꯡꯕ
ꯊꯃꯣꯏ ꯑꯗꯨꯕꯨꯅꯤ ꯐꯠꯇꯕ ꯂꯥꯏꯗꯤ ꯆꯤꯟꯖꯥꯛ ꯇꯥꯟꯕꯅꯤ ꯑꯐꯕ ꯂꯥꯏꯗꯤ ꯀꯔꯤ ꯑꯃꯠꯇ ꯇꯥꯟꯗꯕꯅꯤ ꯑꯉꯝꯕ ꯈꯔ ꯀꯠꯄ ꯑꯗꯨꯅ ꯄꯦꯟꯕꯤꯕꯅꯤ ꯑꯗꯨꯅ ꯑꯃꯥꯏꯕ ꯑꯃꯥꯏꯕꯤꯅ ꯂꯥꯏ ꯈꯨꯔꯨꯝꯕꯤꯒꯦ ꯑꯗꯨ ꯀꯠꯂꯨ ꯑꯗꯥ ꯀꯠꯂꯨ ꯍꯥꯏꯅ ꯃꯌꯥꯝꯗꯒꯤ ꯄꯣꯠꯆꯩ ꯅꯤꯕ ꯂꯩ ꯑꯗꯨꯗꯤ ꯊꯥꯖꯔꯨꯒꯅꯨ ꯏꯁꯣꯔꯒꯤ ꯃꯐꯝꯗ ꯑꯗꯨꯒꯨꯝꯕ ꯑꯃꯠꯇ ꯂꯩꯇꯦ ꯍꯧꯖꯤꯛꯇꯤ ꯑꯁꯦꯡꯗꯕ ꯂꯥꯏ ꯇꯣꯡꯕ ꯀꯌꯥꯅ ꯃꯤꯌꯥꯝꯗꯒꯤ ꯄꯩꯁꯥ ꯀꯌꯥ ꯇꯥꯜꯂꯤ ꯏꯁꯣꯔꯒꯤ ꯃꯤꯡꯗ ꯃꯗꯨꯗ ꯃꯌꯥꯝꯅ ꯊꯥꯖꯕꯤꯔꯨꯅꯨ ꯑꯁꯦꯡꯕ ꯂꯥꯏ ꯇꯣꯡꯕ ꯃꯤꯗꯤ ꯃꯃꯜ ꯃꯟꯇꯤꯛꯅꯔꯣꯏ ꯑꯗꯨꯅ ꯃꯌꯥꯝ ꯉꯁꯤꯗꯒꯤ ꯅꯥꯄꯜ ꯐꯠꯇꯕ ꯋꯥꯈꯜ ꯏꯁꯣꯔꯒꯤ ꯃꯤꯡꯗ ꯁꯦꯜ ꯇꯥꯟꯕꯁꯤꯡꯗꯒꯤ ꯑꯩꯈꯣꯏ ꯅꯥꯊꯩꯔꯁꯤ ꯑꯁꯦꯡꯕ ꯑꯆꯨꯝꯕ ꯇꯧꯕꯗ ꯇꯥꯏꯕꯪ ꯃꯄꯨꯅ ꯃꯇꯝ ꯄꯨꯝꯕꯗ ꯉꯥꯛꯄꯤ ꯁꯦꯟꯕꯤꯕꯅꯤ ꯃꯌꯥꯝ ꯄꯨꯝꯅꯃꯛꯄꯨ ꯈꯣꯏꯔꯨꯝꯖꯔꯤ